ꯏꯟꯗꯤꯖꯤꯅꯁ ꯄꯤꯄꯜꯁꯤꯡꯁꯦ ꯃꯨꯠꯅꯅꯕꯒꯤ ꯂꯝꯕꯤ ꯑꯃꯗ ꯆꯠꯂꯝꯕꯁꯦ, ꯃꯁꯤꯁꯨ ꯀꯣꯡꯒ꯭ꯔꯦꯁꯅ ꯇꯧꯕꯅꯦꯕ꯫ ꯃꯁꯤꯗꯤ ꯀꯗꯥꯏꯗꯅꯣ ꯑꯃ ꯁꯤꯕ ꯁꯦꯅꯥꯒꯤ ꯄ꯭ꯔꯁꯤꯗꯦꯟꯠꯀ ꯗꯤꯕꯦꯠ ꯇꯧꯅꯕ ꯌꯥꯅꯤ꯫ ꯁꯤꯕ ꯁꯦꯅꯥꯒꯤ ꯑꯩꯈꯣꯏꯒꯤ ꯄ꯭ꯔꯁꯤꯗꯦꯟꯠ ꯑꯣꯏꯕꯤꯔꯤꯕ ꯑꯩꯈꯣꯏꯒꯤ ꯁꯥꯔ ꯇꯣꯝꯕꯤꯒꯤ ꯃꯍꯥꯛꯀꯤ ꯁ꯭ꯇꯦꯠꯃꯦꯟꯠ ꯑꯃꯈꯛꯇꯪꯗ ꯑꯩ ꯔꯤꯄ꯭ꯂꯥꯏ ꯇꯧꯖꯒꯦ꯫ ꯇꯁꯦꯡꯅ ꯂꯩꯕꯥꯛꯁꯤ ꯀꯣꯡꯒ꯭ꯔꯦꯁꯅ ꯃꯥꯡꯍꯟꯕꯅꯤ, ꯀꯣꯡꯒ꯭ꯔꯦꯁ ꯂꯩꯕꯩ ꯆꯥꯎꯈꯠꯍꯟꯗꯕꯅꯤ ꯍꯥꯏꯕ ꯋꯥꯍꯩꯁꯤ ꯑꯍꯥꯟꯕ ꯅꯠꯇꯦ꯫ ꯑꯩ ꯌꯥꯝ ꯇꯣꯏꯅ ꯊꯦꯡꯅꯖꯔꯦ꯫ ꯑꯦꯕ꯭ꯔꯤ ꯄ꯭ꯔꯦꯁ ꯀꯟꯐꯔꯦꯟꯁ ꯈꯨꯗꯤꯡꯃꯛꯇ ꯀꯪꯒ꯭ꯔꯦꯁ ꯈꯛꯇꯪ ꯀ꯭ꯔꯤꯇꯤꯁꯥꯏꯖ ꯇꯧꯒꯗꯕꯅꯤ, ꯀꯪꯒ꯭ꯔꯦꯁ ꯈꯛꯇꯪ ꯍꯨꯟꯒꯗꯕꯅꯤ, ꯀꯪꯒ꯭ꯔꯦꯁꯀꯤ ꯑꯦꯒꯦꯟꯁꯇ ꯉꯥꯡꯒꯗꯕꯅꯤ ꯍꯥꯏꯕꯒꯤ ꯑꯦꯖꯦꯟꯗꯥꯗ ꯄ꯭ꯔꯦꯁ ꯀꯟꯐꯔꯦꯟꯁ ꯇꯧꯕꯒꯤ ꯃꯑꯣꯡ ꯑꯃꯁꯨ ꯎꯏ꯫ ꯃꯗꯨꯗꯤ ꯇꯧꯕꯤꯒꯅꯨ꯫ ꯏꯁꯥꯒꯤ ꯄꯣꯂꯤꯇꯤꯀꯦꯜ ꯄꯥꯔꯇꯤꯁꯦ ꯂꯥꯛꯀꯗꯕ ꯏꯂꯦꯛꯁꯟꯗ ꯌꯥꯝꯗ꯭ꯔꯕꯗ ꯃꯤ 5-10ꯗꯪ ꯑꯣꯏꯁꯨ ꯄꯨꯊꯣꯛꯅꯕ ꯇꯣꯉꯥꯟ ꯇꯣꯉꯥꯟꯕ ꯑꯦꯁꯦꯝꯕ꯭ꯂꯤ ꯀꯣꯟꯁꯇꯤꯇ꯭ꯋꯦꯟꯁꯤ ꯃꯌꯥꯝꯗ ꯆꯠꯂꯒ ꯂꯤꯗꯔ ꯊꯤꯕꯤꯌꯨ, ꯀꯦꯟꯗꯤꯗꯦꯠ ꯊꯤꯕꯤꯌꯨ, ꯑꯗꯨꯗ ꯑꯣꯏꯅ ꯋꯥꯈꯜ ꯊꯥꯗꯕꯤꯌꯨ꯫ Thank you. ꯚꯥꯔꯠꯀꯤ ꯄ꯭ꯔꯥꯏꯝ ꯃꯤꯅꯤꯁꯇꯔ ꯑꯃꯕꯨ ꯒꯥꯟꯖꯤꯗ ꯃꯣꯖꯥ ꯐꯨꯔꯤꯠꯇ ꯐꯣꯇꯣꯒ ꯌꯦꯛꯑꯒ ꯑꯗꯨꯒ ꯅꯦꯀꯦꯠꯀ ꯇꯧꯔꯒ ꯁꯨꯃꯥꯏꯅ ꯑꯩꯈꯣꯏꯒꯤ ꯇꯧꯕꯁꯤ ꯏꯟꯗꯤꯌꯥꯒꯤ, ꯃꯅꯤꯄꯨꯔꯒꯤ ꯈꯛꯇ ꯅꯠꯇꯅ ꯏꯟꯗꯤꯌꯥꯒꯤ ꯃꯤꯌꯥꯝꯕꯨ ꯁꯤꯡꯅꯕꯅꯤ꯫ ꯃꯁꯤ ꯀꯣꯡꯒ꯭ꯔꯦꯁꯀꯤ ꯀꯜꯆꯔꯗ ꯁꯨꯃꯥꯏꯅ ꯌꯥꯎꯔꯛꯄ꯭ꯔꯥ? ꯃꯁꯤ ꯁꯤꯕ ꯁꯦꯅꯥꯅ ꯁ꯭ꯇ꯭ꯔꯣꯡꯒꯦꯁ ꯇꯔꯝꯗ ꯑꯩꯈꯣꯏ ꯀꯟꯗꯦꯝ ꯇꯧꯋꯦꯕ꯫ ꯃꯁꯤ ꯑꯗꯨꯅ ꯅꯤꯡꯈꯥ ꯇꯝꯕ ꯆꯍꯤ 75, 76 ꯁꯨꯔꯦ ꯃꯅꯤꯄꯨꯔꯗ꯫ ꯉꯁꯤꯐꯥꯎ ꯃꯅꯨꯡꯗ ꯆꯍꯤ 70ꯒꯤ ꯃꯌꯥꯗ ꯀꯣꯡꯒ꯭ꯔꯦꯁꯅ ꯔꯨꯜ ꯇꯧꯔꯒ ꯂꯥꯛꯑꯦꯕ ꯏꯟꯗꯤꯌꯥꯗ꯫ ꯑꯗꯨꯕꯨ ꯃꯅꯤꯄꯨꯔꯗ ꯉꯁꯤ ꯊꯣꯛꯏꯕ ꯀꯝꯃ꯭ꯌꯨꯅꯤꯇꯤ ꯑꯅꯤꯒꯤ ꯁꯤꯒꯤ ꯀ꯭ꯔꯥꯏꯁꯤꯁ, ꯑꯗꯨꯒ ꯍꯧꯖꯤꯛ ꯂꯩꯔꯤꯕ ꯃꯅꯤꯄꯨꯔꯒꯤ ꯖꯣꯒ꯭ꯔꯥꯐꯤꯀꯦꯜꯂꯤ ꯑꯩꯈꯣꯏꯒꯤ ꯏꯟꯗꯤꯖꯤꯅꯁ ꯄꯤꯄꯜꯁꯤꯡꯁꯦ ꯃꯨꯠꯅꯅꯕꯒꯤ ꯂꯝꯕꯤ ꯑꯃꯗ ꯆꯠꯂꯝꯕꯁꯦ, ꯃꯁꯤꯁꯨ ꯀꯣꯡꯒ꯭ꯔꯦꯁꯅ ꯇꯧꯕꯅꯦꯕ꯫ ꯃꯁꯤꯗꯤ ꯀꯗꯥꯏꯗꯅꯣ ꯑꯃ ꯁꯤꯕ ꯁꯦꯅꯥꯒꯤ ꯄ꯭ꯔꯁꯤꯗꯦꯟꯠꯀ ꯗꯤꯕꯦꯠ ꯇꯧꯅꯕ ꯌꯥꯅꯤ꯫ ꯀꯪꯒ꯭ꯔꯦꯁ ꯈꯛꯇꯪ ꯍꯨꯟꯒꯗꯕꯅꯤ, ꯀꯪꯒ꯭ꯔꯦꯁꯀꯤ ꯑꯦꯒꯦꯟꯁꯇ ꯉꯥꯡꯒꯗꯕꯅꯤ ꯍꯥꯏꯕꯒꯤ ꯑꯦꯖꯦꯟꯗꯥꯗ ꯄ꯭ꯔꯦꯁ ꯀꯟꯐꯔꯦꯟꯁ ꯇꯧꯕꯒꯤ ꯃꯑꯣꯡ ꯑꯃꯁꯨ ꯎꯏ꯫ ꯃꯗꯨꯗꯤ ꯇꯧꯕꯤꯒꯅꯨ꯫ ꯁꯔꯀꯥꯔ ꯀꯪꯒ꯭ꯔꯦꯁ ꯄꯥꯏꯗꯦ꯫ ꯍꯧꯖꯤꯛ ꯍꯧꯖꯤꯛ ꯁꯦꯟꯇꯔꯁꯨ ꯁ꯭ꯇꯦꯠꯁꯨ ꯀꯪꯒ꯭ꯔꯦꯁ ꯁꯔꯀꯥꯔ ꯅꯠꯇꯦ꯫ BJPꯒꯤ ꯁꯔꯀꯥꯔ ꯂꯩꯔꯤꯕꯁꯤ ꯁꯦꯟꯇꯔꯁꯨ ꯂꯩ, ꯁ꯭ꯇꯦꯠꯇꯁꯨ ꯂꯩ꯫ ꯃꯈꯣꯏꯒꯤ ꯑꯁꯣꯏꯕ ꯑꯃꯠꯇ ꯎꯕꯤꯗ꯭ꯔꯕ꯭ꯔꯥ? ꯅꯠꯇ꯭ꯔꯒ ꯃꯈꯣꯏꯒꯤ ꯑꯁꯣꯏꯕ ꯎꯅ ꯎꯅ ꯉꯥꯡꯉꯨꯔꯒꯗꯤ ꯐꯥꯕ ꯂꯥꯛꯀꯗ꯭ꯔꯥ, ꯄꯨꯟꯕ ꯂꯥꯛꯀꯗ꯭ꯔꯥ, ꯑꯩꯉꯣꯟꯗ ꯆꯩꯕꯤꯔꯛꯀꯗ꯭ꯔꯥ ꯍꯥꯏꯅ ꯀꯤꯕꯒꯤ ꯀꯪꯒ꯭ꯔꯦꯁꯇ ꯁꯨꯝ ꯑꯣꯟꯁꯤꯟꯕꯒꯤ ꯇꯥꯏꯞꯇꯨꯗꯤ ꯇꯧꯕꯤꯒꯅꯨ, ꯃꯗꯨꯗꯤ ꯐꯠꯇꯦ꯫ ꯄꯣꯂꯤꯇꯤꯀꯦꯜ ꯄꯥꯔꯇꯤ ꯑꯃ ꯂꯤꯡꯈꯠꯄ ꯍꯥꯏꯕꯁꯦ, ꯄꯣꯂꯤꯇꯤꯀꯦꯜ ꯄꯥꯔꯇꯤ ꯑꯃꯒꯤ ꯄ꯭ꯔꯁꯤꯗꯦꯟ ꯑꯣꯏꯕ ꯍꯥꯏꯕꯁꯦ ꯑꯔꯥꯏꯕꯗꯤ ꯅꯠꯇꯦ꯫ ꯃꯊꯪꯒꯤ 2027ꯒꯤ ꯏꯂꯦꯛꯁꯟꯁꯤ ꯀꯨꯏꯗ꯭ꯔꯕꯅꯤ꯫ ꯀꯔꯝꯕ ꯀꯦꯟꯗ꯭ꯔꯗ ꯀꯔꯤ ꯋꯥꯔꯛ ꯇꯧꯁꯤꯒꯦ, ꯀꯔꯤ ꯐꯪꯁꯟ ꯇꯧꯁꯤꯒꯦ, ꯀꯔꯝꯕ ꯑꯩꯈꯣꯏ ꯀꯦꯟꯗꯤꯗꯦꯠ ꯄꯨꯊꯣꯛꯁꯤꯒꯦ ꯍꯥꯏꯗꯅ ꯑꯗꯣꯝ ꯅꯥꯀꯟꯗ ꯍꯣꯠꯅꯕꯤꯌꯨ꯫ ꯍꯧꯖꯤꯛ ꯐꯥꯎꯗ ꯁꯤꯕ ꯁꯦꯅꯥꯅ ꯉꯁꯤ ꯐꯥꯎꯕꯗ ꯏꯁꯥꯒꯤ ꯑꯣꯐꯤꯁꯇ ꯊꯥ ꯈꯨꯗꯤꯡꯒꯤ ꯄ꯭ꯔꯦꯁ ꯀꯧꯔꯒ ꯀꯪꯒ꯭ꯔꯦꯁ ꯈꯛꯇꯪ ꯆꯩꯕꯒꯤ ꯊꯕꯛ ꯑꯣꯏꯅ ꯁꯨꯝ ꯆꯠꯊꯕꯁꯤꯗꯤ ꯌꯦꯡꯕꯗ ꯌꯥꯝ ꯅꯨꯡꯉꯥꯏꯇꯦ꯫ ꯃꯄꯥꯟꯗ ꯊꯣꯛꯄꯤꯌꯨ, ꯑꯣꯐꯤꯁꯀꯤ ꯋꯥꯡꯃꯗ ꯑꯇꯣꯞꯄ ꯗꯤꯐ꯭ꯔꯦꯟ ꯑꯩꯈꯣꯏꯒꯤ ꯀꯣꯟꯁꯇꯤꯇ꯭ꯋꯦꯟꯁꯤꯁ ꯃꯌꯥꯝꯗ, AC ꯃꯌꯥꯝꯗ ꯆꯠꯂꯒ ꯑꯩꯈꯣꯏ ꯃꯤꯇꯤꯡ ꯇꯧꯕꯤꯌꯨ, ꯉꯥꯡꯕꯤꯌꯨ, ꯃꯌꯥꯝ ꯎꯅꯕꯤꯌꯨ, ꯄꯕ꯭ꯂꯤꯛꯀꯤ ꯑꯋꯥꯕ ꯃꯌꯥꯝ ꯈꯪꯕꯤꯌꯨ, ꯔꯤꯂꯤꯐ ꯀꯦꯝꯞꯇꯁꯨ ꯈꯔ ꯆꯠꯄꯤꯌꯨ꯫ ꯂꯩꯔꯤꯕ ꯏꯁꯨꯁꯦ, ꯄ꯭ꯔꯖꯥ ꯃꯤꯌꯥꯝꯒꯤ ꯑꯋꯥꯕ ꯏꯁꯨꯁꯦ ꯀꯃꯟ ꯑꯣꯏꯅ ꯄꯨꯊꯣꯛꯃꯤꯟꯅꯁꯦꯕ ꯑꯩꯈꯣꯏ꯫ ꯅꯠꯇꯕꯤꯗ ꯊꯥ ꯈꯨꯗꯤꯡꯒꯤ ꯑꯩꯈꯣꯏ ꯂꯩꯔꯤ, ꯀꯥꯎꯊꯣꯛꯈꯤꯕ ꯇꯥꯔꯦ ꯍꯥꯏꯗꯅ, ꯄ꯭ꯔꯖꯥꯅ ꯀꯥꯎꯈꯤꯕ ꯇꯥꯔꯦ ꯍꯥꯏꯗꯅ ꯄ꯭ꯔꯦꯁ ꯀꯟꯐꯔꯦꯟꯁ ꯑꯃ ꯇꯧꯔꯒ ꯑꯩꯈꯣꯏꯒꯤ ꯀꯪꯒ꯭ꯔꯦꯁ ꯈꯛꯇꯪ ꯁꯨꯝ ꯀ꯭ꯔꯤꯇꯤꯁꯥꯏꯖ ꯇꯧꯕ ꯎꯕꯁꯦ ꯏꯁꯥꯒꯤ ꯚꯦꯁꯇꯦꯗ ꯏꯟꯇꯔꯦꯁ ꯃꯥꯟꯁꯤꯜꯂꯛꯄ ꯍꯥꯏꯇꯥꯔꯦ꯫ ꯀꯅꯥꯒꯨꯝꯕ ꯑꯃꯅ ꯏꯟꯁꯤꯜꯂꯤꯔꯥ, ꯅꯠꯇ꯭ꯔꯒ ꯀꯪꯒ꯭ꯔꯦꯁꯇ ꯇꯁꯦꯡꯅ ꯑꯇꯝꯅꯅ ꯑꯩꯈꯣꯏꯒꯤ ꯏꯁꯥꯒꯤ ꯅꯨꯡꯉꯥꯏꯇꯕ ꯑꯃ ꯂꯩꯕꯒꯤ ꯍꯥꯏꯕ ꯃꯥꯜꯂꯦ꯫ ꯃꯔꯝꯗꯤ ꯀꯪꯒ꯭ꯔꯦꯁ ꯇꯁꯦꯡꯅ ꯍꯥꯏꯕ ꯃꯇꯝꯗ ꯍꯧꯖꯤꯛ ꯍꯧꯖꯤꯛ ꯁꯔꯀꯥꯔ ꯄꯥꯏꯗꯦ, ꯁꯦꯟꯇꯔꯗꯁꯨ ꯁ꯭ꯇꯦꯠꯇꯁꯨ꯫ ꯑꯗꯨꯅ ꯄꯣꯂꯤꯇꯤꯀꯦꯜ ꯄꯥꯔꯇꯤ ꯑꯃꯒꯤ ꯄ꯭ꯔꯁꯤꯗꯦꯟ ꯑꯣꯏꯅ ꯂꯩꯕꯤꯔꯤꯕ ꯑꯩꯈꯣꯏꯒꯤ ꯁꯥꯔ ꯇꯣꯝꯕꯤꯗ ꯑꯩꯅ ꯍꯥꯏꯖꯅꯤꯡꯕꯗꯤ, ꯏꯁꯥꯒꯤ ꯄꯣꯂꯤꯇꯤꯀꯦꯜ ꯄꯥꯔꯇꯤ ꯆꯥꯎꯈꯠꯅꯕ, ꯄꯕ꯭ꯂꯤꯛꯀꯤꯃꯛꯇ ꯑꯋꯥ ꯑꯅꯥ ꯎꯕꯤꯔꯒ ꯏꯁꯥꯒꯤ ꯄꯣꯂꯤꯇꯤꯀꯦꯜ ꯄꯥꯔꯇꯤ ꯐꯅꯕ ꯑꯣꯏꯅ ꯋꯥꯔꯛ ꯇꯧꯕꯤꯌꯨ꯫ ꯑꯩꯈꯣꯏ ꯀꯪꯒ꯭ꯔꯦꯁꯇ ꯑꯣꯟꯁꯤꯜꯂꯒ ꯍꯥꯏꯕꯁꯦ ꯌꯥꯝꯅ ꯍꯦꯟꯃꯟꯈ꯭ꯔꯦ꯫ ꯑꯗꯨꯝ ꯇꯣꯏ ꯇꯣꯏ ꯇꯣꯏꯗꯅ ꯍꯥꯏꯃ ꯂꯥꯛꯃꯟꯗꯅ ꯑꯩꯈꯣꯏ ꯍꯧꯖꯤꯛꯁꯦ ꯇꯁꯦꯡꯅ ꯄꯥꯎꯈꯨꯝꯁꯦ ꯄꯤꯗꯕ ꯌꯥꯔꯛꯇ꯭ꯔꯦꯕ꯫ ꯈꯨꯝꯃꯛꯇꯦ ꯉꯥꯡꯉꯛꯇꯦ ꯍꯥꯏꯗꯅ ꯁꯨꯝ ꯇꯣꯏ ꯇꯣꯏꯅ ꯁꯨꯝ ꯄꯪꯍꯥꯏꯗ ꯍꯥꯏꯕꯁꯤꯁꯨ ꯑꯩꯈꯣꯏ ꯇꯥꯕꯗ ꯉꯝꯃꯛꯇꯕ ꯑꯃ ꯌꯥꯎꯋꯦꯕ꯫ ꯄ꯭ꯂꯤꯖ, ꯏꯁꯥꯒꯤ ꯄꯣꯂꯤꯇꯤꯀꯦꯜ ꯄꯥꯔꯇꯤꯁꯦ ꯂꯥꯛꯀꯗꯕ ꯏꯂꯦꯛꯁꯟꯗ ꯌꯥꯝꯗ꯭ꯔꯕꯗ ꯃꯤ 5-10ꯗꯪ ꯑꯣꯏꯁꯨ ꯄꯨꯊꯣꯛꯅꯕ ꯇꯣꯉꯥꯟ ꯇꯣꯉꯥꯟꯕ ꯑꯦꯁꯦꯝꯕ꯭ꯂꯤ ꯀꯣꯟꯁꯇꯤꯇ꯭ꯋꯦꯟꯁꯤ ꯃꯌꯥꯝꯗ ꯆꯠꯂꯒ ꯂꯤꯗꯔ ꯊꯤꯕꯤꯌꯨ, ꯀꯦꯟꯗꯤꯗꯦꯠ ꯊꯤꯕꯤꯌꯨ, ꯑꯗꯨꯗ ꯑꯣꯏꯅ ꯋꯥꯈꯜ ꯊꯥꯗꯕꯤꯌꯨ꯫ Thank you very much.